Hi, bro. ꯃꯌꯥꯝꯕꯨ ꯈꯨꯔꯨꯝꯖꯔꯤ꯫ From? Taiwan. ꯊꯥꯏꯋꯥꯟꯗꯒꯤ꯫ ꯏꯆꯥ ꯕꯨꯡꯕꯨꯡꯒ ꯉꯁꯤꯁꯦ ꯑꯩꯈꯣꯏꯗꯤ ꯌꯨꯅꯤꯚꯔꯁꯤꯇꯤꯒꯤ ꯁꯨꯝ ꯑꯣꯖꯥꯅꯤꯅ ꯍꯧꯖꯤꯛꯁꯦ ꯋꯤꯟꯇꯔ ꯚꯦꯀꯦꯁꯟ ꯃꯇꯝ ꯑꯣꯏꯕꯅꯤꯅ, ꯑꯩꯈꯣꯏ ꯌꯨꯅꯤꯚꯔꯁꯤꯇꯤ ꯀꯥꯕ ꯍꯧꯗ꯭ꯔꯤꯕ, ꯑꯗꯨꯅ ꯑꯩꯈꯣꯏꯒꯤ ꯏꯆꯥ ꯕꯨꯡꯕꯨꯡꯁꯨ ꯃꯥꯒꯤ ꯋꯤꯟꯇꯔ ꯚꯦꯀꯦꯁꯟ ꯂꯣꯏꯗ꯭ꯔꯦꯅ ꯏꯕꯥꯅꯤ ꯀꯣꯏꯊꯣꯛꯄ ꯊꯣꯔꯛꯄꯅꯦ꯫ ꯑꯗꯣ ꯁꯨꯝ ꯄꯥꯔꯛꯇ ꯁꯨꯝ ꯀꯣꯏꯊꯣꯛꯄ ꯊꯣꯔꯛꯄ, ꯂꯟꯆ ꯂꯧꯔꯕ ꯃꯇꯨꯡꯗ꯫ ꯉꯁꯤꯁꯦ ꯆꯥꯏꯅꯤꯁ ꯅ꯭ꯌꯨ ꯌꯔꯗꯤ ꯂꯣꯏꯈ꯭ꯔꯦ꯫ ꯑꯗꯣ ꯑꯩꯈꯣꯏ ꯌꯨꯅꯤꯚꯔꯁꯤꯇꯤ ꯀ꯭ꯂꯥꯁ ꯍꯧꯗ꯭ꯔꯤꯕ, ꯃꯨꯡꯃꯨꯡꯒꯤꯁꯨ ꯀ꯭ꯂꯥꯁ ꯍꯧꯗ꯭ꯔꯤꯕ, ꯋꯤꯟꯇꯔ ꯚꯦꯀꯦꯁꯟ ꯂꯩꯕꯅꯤꯅ ꯑꯩꯈꯣꯏꯁꯦ ꯑꯣꯐꯤꯁ ꯀꯥꯗꯦ, ꯂꯥꯏꯔꯤꯛ ꯇꯝꯕ ꯍꯧꯗ꯭ꯔꯤ꯫ ꯑꯗꯨꯅ ꯁꯨꯝ ꯏꯕꯥꯅꯤ ꯉꯁꯤꯁꯦ ꯅꯣꯡꯁꯨ ꯆꯨꯗꯕ, ꯑꯗꯨꯅ ꯇꯥꯏꯋꯥꯟꯗ ꯅꯤꯡꯊꯝꯊꯥꯗ ꯅꯣꯡ ꯆꯨꯏꯌꯦ꯫ ꯑꯗꯣ ꯉꯁꯤꯗꯤ ꯅꯣꯡ ꯆꯨꯗꯦ, ꯉꯔꯥꯡꯗꯤ ꯅꯣꯡ ꯌꯥꯝ ꯆꯨꯏ, ꯏꯪꯁꯨ ꯏꯪꯉꯤ꯫ ꯑꯗꯣ ꯉꯁꯤꯗꯤ ꯀꯪꯕ, ꯅꯨꯃꯤꯠꯁꯨ ꯊꯣꯛꯄ, ꯑꯗꯨꯅ ꯋꯦꯗꯔꯁꯦ ꯅꯨꯡꯉꯥꯏꯌꯦꯅ ꯏꯕꯥꯅꯤ ꯁꯨꯝ ꯆꯥꯛꯂꯦꯟ ꯆꯥꯔ ꯃꯇꯨꯡꯗ ꯊꯣꯔꯛꯄꯅꯦ, ꯁꯨꯝ ꯄꯥꯔꯛꯇ ꯀꯣꯏꯁꯦꯅ ꯏꯆꯥ ꯕꯨꯡꯕꯨꯡꯒ꯫ ꯀꯨꯏꯗ꯭ꯔꯦ, ꯏꯆꯥ ꯕꯨꯡꯕꯨꯡꯅ ꯌꯨꯝꯗ ꯂꯩꯒꯗꯕꯁꯨ ꯅꯨꯃꯤꯠ 4ꯅꯤ 5ꯅꯤꯃꯨꯛꯇ ꯉꯥꯏꯔꯛꯑꯦ꯫ ꯑꯗꯨꯅ ꯌꯥꯔꯤꯕ ꯃꯈꯩ ꯃꯥꯒ ꯁꯨꯝ ꯃꯇꯝꯁꯦ ꯂꯦꯟꯃꯤꯟꯅꯕꯅꯦ꯫ ꯖꯤꯝꯗ ꯆꯠꯄꯅꯤ ꯈꯪꯗꯦ, ꯌꯨꯝꯗ ꯂꯩꯕꯅꯤ ꯈꯪꯗꯦ, ꯄꯥꯔꯛꯇ ꯊꯣꯛꯄꯅꯤ ꯈꯪꯗꯦ, ꯇꯧꯔꯒ ꯃꯇꯝꯁꯦ ꯏꯔꯩ ꯂꯩꯇ꯭ꯔꯦ꯫ ꯑꯗꯨꯅ ꯉꯁꯤꯗꯤ ꯋꯦꯗꯔꯁꯨ ꯌꯥꯝꯅ ꯐꯩ, ꯑꯗꯨꯅ ꯄꯥꯔꯛꯇꯒ ꯁꯨꯝ ꯆꯠꯊꯣꯛꯄꯁꯦ ꯅꯨꯡꯉꯥꯏ꯫ ꯅꯣꯡ ꯆꯨꯗꯕꯅꯤꯅ꯫ ꯉꯔꯥꯡꯗꯤ ꯅꯣꯡ ꯌꯥꯝ ꯆꯨꯏ, ꯏꯪꯁꯨ ꯌꯥꯝ ꯏꯪꯉꯤ꯫ Why you? Did it come back? Yeah, I will go. Come back already. ꯁꯤꯅ ꯑꯩꯒꯤ ꯃꯣꯇꯣꯔ ꯁꯥꯏꯀꯜ꯫ ꯅꯣꯡ ꯆꯨ ꯇꯥꯗ꯭ꯔꯗꯤ, ꯋꯦꯗꯔ ꯐꯔꯗꯤ ꯑꯩ ꯃꯣꯇꯣꯔ ꯁꯥꯏꯀꯜ ꯇꯣꯡꯉ ꯑꯗꯨꯝ ꯆꯠꯂꯤ ꯌꯨꯅꯤꯚꯔꯁꯤꯇꯤ꯫ ꯅꯣꯡ ꯇꯥꯔꯒꯅ ꯀꯥꯔꯗ ꯆꯠꯄ꯫ ꯏꯅꯛ ꯅꯛꯄꯅꯤꯗ꯫ ꯃꯤꯅꯤꯠ 5ꯃꯨꯛ ꯊꯧꯔ ꯑꯗꯨꯝ ꯌꯧ꯫ ꯄꯥꯔꯛꯁꯤꯒꯤ ꯍꯦꯛ ꯅꯥꯀꯟꯗ ꯂꯩꯕ ꯂꯝꯕꯤ꯫ ꯅꯨꯃꯤꯠ 4ꯅꯤꯃꯨꯛ ꯂꯩꯔꯒ ꯏꯆꯥ ꯕꯨꯡꯕꯨꯡꯁꯨ ꯑꯃꯨꯛ ꯆꯠꯈ꯭ꯔꯅꯤ, ꯍꯟꯈ꯭ꯔꯅꯤ ꯁ꯭ꯀꯨꯜꯗ꯫ ꯑꯗꯨꯅ ꯌꯥꯔꯤꯈꯩ ꯃꯇꯝꯁꯦ ꯃꯥꯒ ꯑꯗꯨꯝ ꯂꯣꯏꯅꯕꯅꯤ꯫ ꯁꯨꯃꯥꯏꯅ ꯇꯧꯕꯁꯤꯅ ꯑꯉꯥꯡꯁꯤꯡꯗ ꯌꯥꯝꯅ ꯀꯥꯟꯅꯕ ꯄꯤ ꯍꯥꯏꯇꯥꯔꯦꯀꯣ꯫ ꯑꯩꯈꯣꯏꯅ ꯍꯥꯏꯗꯤ ꯑꯐꯕ ꯃꯔꯤ ꯊꯝꯕꯁꯦ ꯌꯥꯝ ꯃꯊꯧ ꯇꯥꯏ꯫ ꯑꯐꯕ ꯃꯔꯤ ꯊꯝꯕꯗ ꯂꯣꯏꯅꯕꯁꯤ ꯌꯥꯝ ꯃꯊꯧ ꯇꯥꯕꯅꯤ꯫ ꯑꯗꯨꯒꯤꯅꯤ꯫